addition adagi subtraction adagi multiplication ahumje manipulation gi podai tare maruina ko masi ahumje manipulation da maruina tawni ajiga hanbada koin tawde je dimension array gi matrix ani dimensional ko le tawsega okay akhoi sidaida matrix ani dimensional matamda kari criteria da kale na khoi haibda na da per haigra magi number of rows ka numbers of columns ka managada ka hai row masing ka column masing managada da row kale amma ani ahum lai natra adai column masing kale 1 2 3 ana sige 3 by 3 matrix ne base ja ani so matrix jo 3 by 3 oida ba ade row masing column masing ade row masing amma ani ahum sumana ahum lai sida jo column 2 3 ana 3 by 3 kana da ko matrix ne ba ani ja number of rows ka number of columns ka mana ada matrix ani ki number of rows ka number of columns ka mana ada nanti my corresponding element yang jadi jenani kemai jenani element da ye a11 hai da ko first mage na array ki tam la ta de ko first a00 na sina a ne kalo matrix da a sina horen b ne kalo la ta ka da na c ne na horen lo ne ko ana C11 da lagi ta pose A11 plus B11 da lagi masing ani element ni ja dimensional to se tan yo ka mai daw na C A no 1 2 1 ay my representation do karina ba row and column my 3 by 3 ala ko je 3 by 3 me 3 ja kari row combine column semana adana seja laiba element ki my position ta kya ta gadi a11 a ki 11 laiba sina a row shan ta kada a1 column nahi kya so 2 1 2 sina 1 3 c1 2 jiga so b ki jo 1 2 jiga semana ta ka corresponding element ja sina bagi pot ko koi addition of two matrices ki mai tàu giao thông sẽ nó còn nói chỉ sắm lót sẽ chỉ là matrix mà còn lo khăn tổng nhiều quá còn là gì program mà ý chỉ program ý ta cái gì mình ta khai lấy thế chứ anh matrix cái a bấm nè b bấm nè mà cái element như vậy anh ấy tính là cái font nó thầm nào cái c bấm cái ông mà nó còn lo cái nhiều quá anh ta còn đó friends mà nó sigi first row jing ya na tension ani mathang nong second row sing yang tension ani mathang third row yang tension ani sumana tension abi thok chan dan taw ni na horen na koi loop khasin ne ba for loop koi program matrix ni taw gi program la wa se de koi variable ka sinari ke variable na row ai ba na column ni na c o l ai ba si mai kang na ra cái variable mà ai mà j mà đây thì matrix ahum matrix 3 2D की matrix ahum ये row की size क्या होगा 100 होगा column की size 100 होगा mà đây b की था मो b की था जो row की size 100 होगा mà đây की column की size ना 100 होगा mà को đây ahum सुबह matrix ना कोई sum कौवा Remember me on Peter said the Gimagi or row size on the river, column size on the river. Matrix matrix home, a home at that 2D a home lower. The Quilla at the river matrix and Nito Maggie Rose and the column Jimana than the high Corvana. And now
ꯃꯥꯒꯤ ꯑꯗꯨꯅ ꯃꯥꯒꯤ ꯔꯣ ꯆꯪꯉꯣ ꯍꯥꯏꯔꯀꯥꯟꯗ ꯌꯥꯔꯦ ꯔꯣ ꯆꯪꯉꯣ ꯍꯥꯏꯇꯥꯔꯗꯤ ꯑꯍꯥꯟꯕꯒꯤ ꯑꯅꯤꯁꯨꯕꯒꯤ ꯔꯣꯁꯤ ꯆꯞ ꯃꯥꯟꯅꯗꯣꯏꯅꯤꯅ ꯃꯥꯒꯤ ꯔꯣ ꯑꯗꯨꯅ ꯑꯦꯟꯇꯔꯗ ꯔꯣꯁꯤ ꯈꯔ ꯏꯁꯇꯣꯔ ꯇꯧꯒꯗꯒꯦ ꯍꯥꯏꯕꯗꯣ ꯑꯗꯨ ꯔꯣ ꯍꯥꯏꯔꯤꯕ ꯚꯦꯔꯤꯑꯦꯕꯜꯗꯨꯒꯤ ꯑꯦꯗ꯭ꯔꯦꯁꯇ ꯔꯤꯐꯔꯦꯟꯁ ꯄꯤꯔꯦ ꯁꯤꯗ ꯇꯧꯔꯣꯅꯀꯣ ꯑꯗꯩ ꯀꯂꯝꯒꯤꯁꯨ ꯀꯂꯝ ꯃꯁꯤꯡ ꯀꯌꯥꯅꯣ ꯆꯪꯉꯣ ꯃꯦꯇ꯭ꯔꯤꯛꯁ ꯑꯅꯤꯃꯛꯀꯤꯅꯤꯀꯣ A ꯑꯗ B ꯍꯥꯏꯔꯤꯕ ꯑꯩꯈꯣꯏ ꯑꯦꯔꯦ 2 dimension ꯑꯦꯔꯦꯒꯤ Aꯒꯤ ꯁꯤꯗꯩꯗ ꯑꯩꯈꯣꯏꯒ ꯔꯣ ꯃꯁꯤꯡ ꯀꯌꯥ ꯂꯩꯗꯣꯏꯅꯣ 2 ꯂꯩꯗꯣꯏꯅꯤ ꯍꯥꯏꯔꯁꯨ Bꯒꯤꯁꯨ 2 ꯂꯩꯔꯅꯦꯕꯀꯣ ꯑꯗꯨꯅ ꯁꯤꯗ ꯆꯪꯉꯣ ꯑꯗꯩ ꯀꯂꯝꯒꯤꯗ ꯍꯥꯏꯔꯒꯅ 3 ꯂꯩꯗꯣꯏꯅꯤ ꯍꯥꯏꯔꯗꯤ Aꯒꯤꯗ 3 ꯀꯂꯝ ꯃꯁꯤꯡ 3 Bꯒꯤꯗꯁꯨ ꯀꯂꯝ ꯃꯁꯤꯡ 3 ꯂꯩꯅꯤ ꯑꯗꯨ ꯁꯤꯗ ꯆꯪꯉꯣ ꯍꯥꯏ ꯃꯥꯒꯤ ꯆꯪꯉꯛꯏꯕ ꯑꯩꯈꯣꯏ ꯅꯝꯕꯔ ꯏꯟꯇꯤꯖꯔ ꯅꯝꯕꯔ ꯑꯗꯒꯤ ꯔꯣ ꯃꯁꯤꯡ ꯀꯂꯝ ꯃꯁꯤꯡꯗ ꯈꯔ ꯏꯁꯇꯣꯔ ꯇꯧꯒꯗꯒꯦ ꯍꯥꯏꯕꯗꯨꯅ ꯁꯤ ꯂꯩꯔꯦ ꯁ꯭ꯀꯦꯟ ꯇꯧꯔꯒꯀꯣ ꯑꯗꯨꯒ ꯏꯅꯤꯁꯤꯌꯦꯂꯥꯏꯖꯦꯁꯟ ꯇꯧꯕꯒꯤ ꯁ꯭ꯇꯦꯞꯇꯣ ꯂꯥꯛꯑꯦ ꯍꯧꯖꯤꯛ printf ꯁꯤꯖꯤꯟꯅꯔꯀꯥꯟꯗ ꯅꯪꯒꯤ ꯐꯥꯔꯁ ꯃꯦꯇ꯭ꯔꯤꯛꯁꯇꯣ ꯏꯅꯤꯁꯤꯌꯦꯂꯥꯏꯁ ꯇꯧꯕ ꯀꯣ ꯑꯗꯨꯗꯅꯤ ꯑꯍꯥꯟꯕꯗ ꯍꯥꯏꯁꯤꯅ ꯑꯩꯈꯣꯏꯒꯤ ꯍꯟꯖꯟ ꯍꯟꯖꯟ ꯔꯣꯁꯤꯗꯩꯗ ꯔꯣ 2 ꯍꯥꯏꯔꯦ ꯔꯣ ꯑꯅꯤꯔꯛ ꯆꯠꯄꯒꯤ 3 ꯍꯥꯏꯔꯦ 3ꯔꯛ ꯆꯠꯄꯒꯤ ꯑꯗꯨꯒꯤ ꯀꯣ ꯏꯇꯔꯦꯁꯟꯗꯣ ꯑꯥꯏꯅ ꯂꯧꯔꯀꯥꯟꯗ ꯑꯥꯏꯁꯦ ꯏꯅꯤꯁꯤꯌꯦꯂꯥꯏꯁ ꯇꯧꯔꯦ 0ꯗ ꯑꯗꯨꯒ ꯑꯩꯈꯣꯏ ꯔꯣꯗꯨꯒ ꯑꯥꯏꯁꯦ ꯀꯝꯄꯦꯔꯤꯖꯟ ꯇꯧꯔꯦ ꯑꯗꯨꯒ ꯏꯟꯀ꯭ꯔꯤꯃꯦꯟ ꯄꯤꯔꯝꯃꯅꯦꯕꯀꯣ ꯑꯩꯈꯣꯏ ꯄ꯭ꯔꯤ ꯏꯟꯀ꯭ꯔꯤꯃꯦꯟ ꯑꯣꯏꯇꯥꯔꯒꯗꯤ ꯁꯤꯒꯤ ꯐꯣꯔ ꯂꯨꯞ ꯁꯤ ꯂꯣꯏꯔꯕ ꯃꯇꯨꯡꯗ ꯃꯅꯨꯡꯒꯤ ꯕꯣꯗꯤ ꯂꯨꯞꯀꯤ ꯑꯩꯈꯣꯏꯒꯤ ꯕꯣꯗꯤꯁꯤ ꯑꯦꯛꯖꯤꯀ꯭ꯌꯨꯠ ꯇꯧꯔꯕ ꯃꯇꯨꯡꯗ ꯁꯤꯗ ꯏꯟꯀ꯭ꯔꯤꯃꯦꯟ ꯂꯥꯛꯀꯗꯕꯅꯤ ꯑꯗꯨꯒ ꯂꯨꯞꯀꯤ ꯃꯅꯨꯡꯒꯤ ꯑꯩꯈꯣꯏꯒꯤ ꯑꯦꯛꯁꯤꯀ꯭ꯌꯨꯁꯟ ꯂꯣꯏꯗ꯭ꯔꯤꯉꯩꯁꯤꯗ ꯏꯟꯀ꯭ꯔꯤꯃꯦꯟ ꯄꯤꯔꯝꯃꯅꯤ ꯁꯤ ꯄꯣꯁ ꯏꯟꯀ꯭ꯔꯤꯃꯦꯟꯒꯤ ꯈꯦꯠꯅꯕ ꯍꯥꯏꯇꯥꯔꯒꯗꯤ ꯄꯣꯁꯀ ꯄ꯭ꯔꯤꯒꯀꯣ ꯄ꯭ꯔꯤ ꯑꯣꯏꯇꯥꯔꯒꯗꯤ ꯍꯥꯟꯅ ꯏꯟꯀ꯭ꯔꯤꯃꯦꯟ ꯄꯤꯔꯝꯕꯅꯦꯕꯀꯣ ꯑꯥꯏ 0 ꯑꯣꯏꯇꯥꯔꯒꯗꯤ ꯁꯤ 1 ꯁꯤꯗ ꯏꯟꯀ꯭ꯔꯤꯃꯦꯟ ꯄꯤꯔꯝꯕꯅꯦꯕꯀோ ꯑꯗꯨꯃꯥꯏꯅ ꯇꯧꯅ ꯐꯣꯔ ꯂꯨꯞꯁꯤ ꯃꯅꯨꯡꯗ ꯑꯃꯨꯛ ꯆꯪꯉꯦ ꯐꯣꯔ ꯂꯨꯞꯁꯤ ꯃꯅꯨꯡꯗ ꯂꯨꯞ ꯑꯃꯃꯨꯛ ꯌꯥꯎꯔꯝꯃꯦ ꯁꯤ ꯂꯨꯞꯁꯤꯅ ꯖꯦꯁꯤꯅ ꯀꯂꯝꯒꯤ ꯑꯗꯨꯁꯤꯅ ꯔꯣꯒꯤ ꯁꯤꯅ ꯀꯂꯝꯒꯤ ꯃꯦꯅꯦꯖ ꯇꯧꯅꯕ ꯍꯥꯏꯇꯥꯔꯦꯀꯣ ꯁꯤꯅ ꯖꯦꯁꯤ ꯚꯦꯂꯨꯁꯤ 0 ꯄꯤꯔꯦ ꯑꯗꯨꯒ ꯖꯦꯒ ꯀꯂꯝꯒ ꯀꯝꯄꯦꯌꯔ ꯇꯧꯕꯒꯤ ꯁ꯭ꯇꯦꯞ ꯑꯃ ꯍꯥꯞꯄꯦ ꯑꯗꯨꯒ ꯄ꯭ꯔꯤ ꯏꯟꯀ꯭ꯔꯤꯃꯦꯟ ꯄꯤꯔꯝꯃꯦ ꯖꯦꯗ ꯑꯩꯈꯣꯏ ꯁꯤꯗꯩꯗ ꯔꯣ 2 ꯂꯩꯕ ꯀꯂꯝ 2 ꯂꯩꯕ ꯈꯟꯅꯔꯒ ꯌꯦꯡꯁꯤꯀꯣ ꯔꯣ 2 ꯂꯩꯕ ꯃꯇꯝꯗ ꯑꯩꯈꯣꯏ ꯁꯤꯗꯩꯗ ꯁꯤ ꯀꯟꯗꯤꯁꯟ ꯆꯨꯝꯃꯤ ꯑꯗꯨꯅ ꯂꯨꯞꯀꯤ ꯕꯣꯗꯤꯗ ꯂꯥꯛꯑꯅꯤ ꯁꯤꯒꯤ ꯑꯦꯛꯖꯤꯀ꯭ꯌꯨꯠ ꯇꯧꯅꯕꯀꯣ ꯂꯥꯛꯄ ꯃꯇꯝꯗ ꯖꯦꯗ ꯏꯅꯤꯁꯤꯌꯦꯂꯥꯏꯁ 0 ꯇꯧꯔꯦ ꯖꯦꯗ ꯑꯃꯨꯛ ꯑꯩꯈꯣꯏ ꯉꯁꯥꯏ ꯀꯂꯝꯁꯤꯁꯨ ꯑꯩꯈꯣꯏ ꯁꯤꯗꯩ 2 ꯑꯣꯏꯕꯅꯤꯅ 2 ꯀꯝꯄꯦꯔꯤꯖꯟꯁꯤ ꯇꯧꯔꯅꯤ ꯀꯝꯄꯦꯔꯤꯖꯟ ꯇꯧꯕ ꯃꯇꯝꯗ ꯁꯤ ꯑꯅꯤꯁꯤ ꯆꯨꯝꯃꯕꯅꯤꯅ ꯁꯤꯒꯤ ꯐꯣꯔ ꯂꯨꯞꯁꯤꯒꯤ ꯃꯅꯨꯡ ꯕꯣꯗꯤꯁꯤꯗ ꯑꯃꯨꯛ ꯂꯥꯛꯑꯅꯤ ꯕꯣꯗꯤꯁꯤꯗ ꯀꯩꯗꯧ ꯍꯥꯏꯔꯦ ꯑꯗꯩꯗ ꯑꯩꯈꯣꯏꯅ ꯆꯪꯀꯗꯕ ꯅꯪ ꯁꯤ ꯀꯩꯅꯣ ꯆꯨꯝ ꯇꯥꯔꯒꯗꯤ ꯅꯪ ꯑꯦꯂꯤꯃꯦꯟꯗꯣ ꯆꯪꯉꯣ ꯏꯅꯤꯁꯤꯌꯦꯂꯥꯏꯁ ꯇꯧ A11 ꯑꯩꯈꯣꯏꯒꯤ ꯄꯣꯖꯤꯁꯟ ꯑꯦꯔꯦꯗ ꯌꯥꯎꯕꯗꯤ 0ꯗꯒꯤ ꯏꯟꯗꯦꯛꯁꯁꯤ 0ꯗꯒꯤ ꯍꯧꯏ ꯅꯠꯇ꯭ꯔꯥ ꯑꯗꯨꯕꯨ ꯁꯤꯗꯗꯤ A00 ꯍꯥꯏꯕꯗꯤ ꯑꯩꯈꯣই ꯂꯩꯇꯕꯅꯤ나 11 ꯇꯤꯟꯁꯤꯜꯂꯀꯥꯟꯗ ꯃꯥꯒꯤ ꯀꯩꯅꯣꯁꯤ ꯇꯥꯏꯌꯦꯕꯀꯣ A11ꯒ ꯇꯥꯍꯟꯒꯦ ꯍꯥꯏꯇꯥꯔꯒꯗꯤ ꯅꯝꯗꯣꯏ Dꯁꯦ 0ꯒ 1ꯒ 1 ꯇꯥꯔꯣꯏꯗ꯭ꯔꯥ 1 Jꯒꯤ 0 ꯅꯠꯇ꯭ꯔꯥ 0 + 1 ꯑꯗꯨꯅ 1 ꯇꯥꯅꯤ ꯑꯗꯨꯅ ꯍꯣꯔꯦꯟ ꯁꯤꯗꯩꯗ A ꯍꯥꯏꯔꯒ ꯁꯤꯗ 1 ꯂꯥꯛꯀꯅꯦꯕꯀꯣ I ꯗ Jꯗ 1 ꯇꯤꯟꯖꯅꯕꯗꯤ ꯑꯩꯈꯣꯏ ꯁꯤꯗꯩꯗ Iꯒ Jꯒ 0ꯗꯒꯤ ꯍꯧꯏ ꯑꯗꯨꯒ ꯑꯩꯈꯣꯏ ꯃꯦꯇ꯭ꯔꯤꯛꯁꯀꯤ ꯐꯣꯔꯝꯗꯗꯤ ꯑꯍꯥꯟꯕ ꯔꯣꯗ ꯂꯩꯕ ꯀꯂꯝꯗ ꯂꯩꯕꯗꯣ A11ꯅ ꯔꯤꯄ꯭ꯔꯖꯦꯟ ꯇꯧꯕꯅꯤꯅ ꯍꯣꯔꯦꯟ ꯑꯩꯈꯣꯏꯅ ꯄ꯭ꯔꯤꯟꯠ ꯇꯧꯕ ꯃꯇꯝꯗ ꯁꯤꯗꯩꯗ ꯎꯅꯕꯅꯤꯀꯣ ꯑꯗꯨꯃꯥꯏꯅ ꯇꯧꯗꯅ ꯁ꯭ꯀꯦꯟꯑꯞꯁꯤ ꯁꯤꯖꯤꯟꯅꯀꯥꯟꯗ ꯁꯤ ꯉꯁꯥꯏꯒꯤ ꯑꯍꯥꯟꯕ ꯐꯥꯔꯁ ꯑꯩꯈꯣꯏ ꯆꯪꯉꯛꯏꯁꯦ ꯐꯥꯔꯁ ꯃꯦꯇ꯭ꯔꯤꯛꯁ I ꯔꯣ J ꯀꯂꯝ ꯂꯩꯕ ꯁꯤꯗꯩꯗ ꯊꯥꯖꯤꯟꯈ꯭ꯔꯅꯤ ꯍꯥꯏꯕꯗꯤ ꯁꯤꯗ A11ꯗ ꯊꯥꯖꯤꯟꯈ꯭ꯔꯅꯦꯕꯀꯣ ꯑꯍꯥꯟꯕꯒꯤ ꯑꯗꯨ ꯁꯤ ꯂꯣꯏꯔ ꯃꯇꯨꯡꯗ ꯑꯃꯨꯛ ꯉꯁꯥꯏꯒꯤ ꯁꯤ ꯏꯟꯀ꯭ꯔꯤꯃꯦꯟ ꯄꯤꯈ꯭ꯔꯕꯅꯤꯅ ꯑꯩꯈꯣꯏ ꯁꯤꯗꯒꯤ ꯍꯧꯔꯅꯤ I ꯚꯦꯂꯨ 1 ꯂꯩꯔꯦ ꯔꯣꯒꯤꯅ 2 ꯀꯟꯗꯤꯁꯟ ꯍꯧꯖꯤꯛꯄꯨ ꯆꯨꯝꯃꯤ ꯑꯗꯨꯒ ꯁꯤꯗ ꯏꯟꯀ꯭ꯔꯤꯃꯦꯟꯁꯦ ꯄ꯭ꯔꯤꯗ ꯂꯩꯔꯝꯕꯅꯤꯅ I ꯚꯦꯂꯨꯗ 1 ꯂꯩꯈꯤꯕꯗ 2ꯗ ꯂꯥꯛꯑꯒ ꯃꯅꯨꯡꯒꯤꯁꯦ ꯑꯃꯨꯛ ꯆꯪꯉꯛꯑꯅꯤ ꯃꯊꯪ ꯍꯟꯖꯟ ꯇꯧꯗꯣꯏꯅꯦꯕ ꯑꯗꯨꯗꯨꯅ ꯁꯤꯒꯤ printfꯁꯤꯗꯒꯤ ꯍꯧꯔꯒ ꯁꯤꯐꯧꯇꯩꯗ ꯑꯩꯈꯣꯏꯒꯤ ꯐꯥꯔꯁ ꯃꯦꯇ꯭ꯔꯤꯛꯁꯀꯤ ꯑꯦꯂꯤꯃꯦꯟꯁꯤꯡꯗ ꯆꯪꯕ ꯂꯣꯏꯔꯅꯤ ꯃꯊꯪꯗ ꯑꯃꯨꯛ ꯁꯦꯀꯦꯟ ꯃꯦꯇ꯭ꯔꯤꯛꯁꯀꯤ ꯑꯃꯨꯛ ꯆꯪꯉꯅꯤ ꯁꯦꯀꯦꯟ ꯃꯦꯇ꯭ꯔꯤꯛꯁꯀꯤꯁꯦ ꯑꯩꯅ ꯍꯥꯏꯈꯤꯗ ꯑꯗꯨ ꯆꯞ ꯃꯥꯟꯅꯩ ꯆꯪꯉꯅꯤ ꯄ꯭ꯔꯣꯁꯦꯁꯁꯦ ꯍꯟꯖꯟ ꯇꯧꯕꯒꯤ ꯋꯥꯅꯤ ꯁꯦꯀꯦꯟ ꯃꯦꯇ꯭ꯔꯤꯛꯁꯀꯤ ꯆꯪꯉ ꯃꯇꯨꯡꯗ ꯑꯩꯈꯣꯏ ꯑꯦꯗ ꯇꯧꯕꯒꯤ ꯊꯕꯛꯁꯦ ꯂꯥꯛꯑꯅꯤ ꯁꯤꯗ ꯃꯦꯇ꯭ꯔꯤꯛꯁ 2 ꯂꯩꯔꯦ
add ꯇꯧꯔꯅꯤ add ꯀꯃꯥꯏꯅ ꯇꯧꯒꯗꯒꯦ ꯑꯩꯈꯣꯏ first rowꯗ ꯂꯩꯕꯁꯤꯒ ꯑꯗꯒꯤꯗꯤ first row first columnꯗ ꯂꯩꯕ element-ꯗꯨꯒ ꯃꯣꯏꯒꯤ ꯑꯍꯥꯟꯕ 2D array-ꯗꯨꯒꯤ ꯑꯗꯨꯗꯣꯡꯒ ꯑꯅꯤꯁꯨꯕ 2D array-ꯒꯤ first column first row first columnꯗ ꯂꯩꯕ element ꯑꯅꯤꯒ ꯇꯤꯟꯁꯤꯟꯅꯗꯣꯏ ꯅꯠꯇ꯭ꯔꯥ ꯑꯗꯨꯒꯤ ꯄꯣꯠꯇꯨꯅꯦꯕ ꯁꯤꯗ ꯌꯥꯎꯔꯤꯁꯦ ꯑꯍꯥꯟꯕꯗ ꯔꯣꯗ ꯆꯦꯛ ꯇꯧꯔꯦ ꯀꯂꯝꯗ ꯆꯦꯛ ꯇꯧꯔꯦ ꯁꯤ ꯍꯧꯖꯤꯛ ꯃꯃꯥꯡꯗ ꯍꯥꯏꯈꯤꯕꯗꯣ ꯑꯗꯨꯒ ꯆꯞ ꯃꯥꯟꯅꯩ ꯄ꯭ꯔꯣꯁꯦꯁ ꯑꯗꯨꯀꯥꯟꯗ ꯃꯉꯣꯟꯗ ꯇꯧꯗꯣꯏꯁꯤꯅ ꯉꯁꯥꯏꯒꯤ A11 ꯄ꯭ꯂꯁ B11 ꯑꯗꯨ ꯀꯥꯏꯗ ꯍꯥꯞꯇꯣꯏꯕ sum 11ꯗ ꯍꯥꯞꯇꯣꯏꯅꯦꯕꯀꯣ ꯑꯗꯨꯃꯥꯏꯅ ꯇꯧꯔ ꯁꯤ ꯄ꯭ꯔꯣꯁꯦꯁꯁꯦ ꯍꯣꯔꯦꯟ ꯃꯥꯒꯤ ꯅꯪꯒꯤ ꯃꯦꯇ꯭ꯔꯤꯛꯁ ꯑꯅꯤꯗꯨꯒꯤ ꯃꯥꯒꯤ ꯀꯔꯦꯁꯄꯣꯟꯗꯤꯡ ꯑꯦꯂꯤꯃꯦꯟꯁꯤꯡꯒ ꯇꯤꯟꯖꯤꯟꯅꯕ ꯂꯣꯏꯗ꯭ꯔꯤꯐꯥꯎ ꯇꯧꯗꯣꯏꯅꯦ ꯍꯣꯔꯦꯟ ꯅꯪ ꯔꯣ ꯑꯅꯤ ꯂꯩꯕ ꯅꯠꯇ꯭ꯔꯥ ꯑꯩꯈꯣꯏꯅ ꯇꯤꯟꯖꯤꯟꯅꯗꯣꯏꯁꯦ ꯑꯗꯨ 0ꯗꯒꯤ ꯍꯧꯔꯀꯥꯟꯗ 1ꯐꯥꯎ ꯆꯠꯄꯒꯤ ꯑꯗꯨꯒꯤ ꯀꯟꯗꯤꯁꯟꯗ ꯑꯗꯨꯒꯤ ꯔꯣ ꯑꯅꯤꯐꯥꯎ ꯑꯗꯨꯕꯨ ꯌꯥꯔꯦ ꯃꯊꯪꯗ ꯍꯧꯖꯤꯛ ꯇꯧꯗꯣꯏꯁꯤꯅ ꯑꯃꯨꯛ ꯄ꯭ꯔꯤꯟ ꯇꯧꯕꯒꯤ ꯄ꯭ꯔꯤꯟ ꯇꯧꯕ ꯃꯇꯝꯗ ꯑꯩꯈꯣꯏ ꯃꯃꯥꯡꯗ ꯑꯩꯈꯣꯏ ꯃꯦꯇ꯭ꯔꯤꯛꯁ ꯅꯝꯊꯣꯛꯄꯒꯤ ꯇꯧꯋꯤ ꯑꯗꯨ ꯆꯞ ꯃꯥꯟꯅꯩ ꯁꯤꯗꯅ ꯔꯣ ꯀꯂꯝ ꯍꯥꯏꯅ ꯃꯃꯤꯡ ꯄꯤꯕ ꯈꯛꯇꯅꯤ ꯑꯗꯩꯗ ꯁꯤꯗ ꯑꯩꯈꯣꯏꯅ ꯌꯦꯡꯕ ꯅꯨꯡꯉꯥꯏꯅꯕ ꯇꯦꯞꯀꯨꯝꯕ ꯁ꯭ꯄꯦꯁꯀꯨꯝꯕ ꯈꯔ ꯄꯤꯀꯣ ꯑꯗꯨꯗꯅꯤ ꯑꯗꯨꯀꯥꯟꯗ ꯑꯩꯈꯣꯏ ꯁꯤꯗꯗꯤ ꯅꯝꯃꯛꯀꯗꯣꯏꯁꯦ ꯂꯥꯏꯟ ꯑꯃꯈꯛꯇꯪ ꯅꯠꯇꯦ ꯔꯣ 3 ꯂꯩꯕ 4 ꯂꯩꯕ ꯅꯝꯃꯛ ꯇꯥꯔꯒꯗꯤ ꯍꯥꯏꯗꯅ ꯑꯗꯨꯒꯤꯅꯦꯕ if ꯀꯟꯗꯤꯁꯟ ꯑꯃ ꯍꯥꯞꯄꯤꯁꯦ ꯁꯤꯗꯤ ꯏꯁꯥꯅ ꯄ꯭ꯔꯦꯛꯇꯤꯁ ꯇꯧꯔ ꯈꯪꯒꯗꯕꯅꯤ ꯍꯧꯖꯤꯛ ꯑꯩꯈꯣꯏꯅ ꯗꯔꯀꯥꯔ ꯂꯩꯗꯤ ꯑꯣꯡꯂꯤ ꯋꯥꯟ ꯅꯪꯒꯤ ꯑꯍꯥꯟꯕꯒꯤ ꯁꯤ for loop ꯁꯤꯕꯨꯛꯇꯪ ꯃꯃꯨꯠ ꯇꯥꯅ ꯀꯃꯥꯏꯅ ꯆꯪꯉꯤꯅꯣ ꯀꯃꯥꯏꯅ ꯇꯧꯔꯤꯅꯣ ꯀꯃꯥꯏꯅ add ꯇꯧꯔꯤꯅꯣ ꯑꯗꯩ ꯀꯔꯤ ꯃꯦꯁꯦꯖ ꯁꯤꯖꯤꯟꯅꯩꯁꯦ ꯍꯥꯏꯕꯁꯦ ꯍꯧꯖꯤꯛ ꯈꯛꯇꯪ ꯈꯪꯉ ꯂꯣꯏꯔꯦ ꯑꯇꯩꯁꯦ ꯆꯞ ꯃꯥꯟꯅꯕ ꯉꯥꯛꯇꯅꯤꯀꯣ ꯁꯤꯅꯤ ꯑꯩꯈꯣꯏ ꯃꯦꯇ꯭ꯔꯤꯛꯁ ꯑꯅꯤ ꯇꯤꯟꯁꯤꯟꯅꯕꯒꯤ ꯈꯥꯏꯗꯣꯛꯅꯕꯒꯤꯁꯨ ꯆꯞ ꯃꯥꯟꯅꯩ ꯁꯨꯃꯥꯏꯅꯀꯣ ꯈꯥꯏꯗꯣꯛꯅꯕꯒꯤꯅ ꯃꯊꯪ ꯑꯃꯨꯛ ꯇꯧꯁꯦ ꯍꯧꯖꯤꯛ ꯁꯤꯕꯨꯅꯤ ꯃꯦꯇ꯭ꯔꯤꯛꯁ add ꯇꯧꯕꯒꯤꯀꯣ ꯑꯣꯀꯦ